ꯃꯌꯥꯝ ꯈꯨꯔꯨꯝꯖꯔꯤ꯫ ꯑꯌꯨꯛꯀꯤ ꯄꯨꯡ 5:30 ꯇꯥꯔꯦ꯫ ꯁꯨꯝ ꯇꯨꯝꯕ ꯌꯥꯔꯝꯗ꯭ꯔꯦ, ꯁꯨꯝ ꯈꯜꯂꯝꯃꯤꯅꯦ꯫ ꯋꯥꯈꯜꯁꯦ ꯖꯥꯠ ꯖꯥꯠꯅꯦ꯫ ꯑꯩꯅ ꯁꯨꯝ ꯈꯜꯂꯤꯁꯦ, ꯍꯥꯏꯗꯤ ꯚꯣꯠꯀꯤ ꯋꯥ ꯇꯣꯛꯈ꯭ꯔꯒꯀꯣ, ꯑꯩꯈꯣꯏꯒꯤ ꯃꯅꯤꯄꯨꯔꯗ ꯇꯧꯔꯤꯕ ꯂꯤꯂꯥꯁꯦ ꯀꯩꯅꯣ ꯒ꯭ꯌꯥꯟ ꯇꯥꯁꯤꯜꯂꯛꯇꯕ, ꯃꯔꯨꯑꯣꯏꯅ ꯑꯩꯈꯣꯏ ꯄ꯭ꯔꯖꯥꯁꯤꯡꯁꯦ ꯍꯥꯏꯇꯥꯔꯦ, ꯀꯩꯅꯣ ꯈꯪꯗꯕ꯫ ꯑꯩꯈꯣꯏꯁꯦ ꯍꯧꯖꯤꯛ ꯀꯔꯤ ꯐꯤꯕꯝꯗ ꯂꯩ ꯂꯣꯏꯅ ꯀꯥꯎꯊꯣꯛꯑꯒ, ꯏꯂꯦꯛꯁꯟꯅꯤ ꯇꯧꯒꯗꯕꯅꯤ꯫ ꯍꯣꯏ, ꯃꯥ ꯃꯥꯏ ꯅꯨꯡꯁꯤꯕ ꯚꯣꯠ ꯈꯣꯝꯅꯒꯗꯕꯅꯤ, ꯃꯥ ꯃꯥꯏ ꯅꯨꯡꯁꯤꯕ ꯚꯣꯠ ꯀꯥꯍꯟꯅꯤꯡꯉꯝꯒꯅꯤ꯫ ꯑꯗꯨꯕꯨ ꯃꯌꯥꯝꯅ ꯈꯟꯕꯤꯒꯗꯕ ꯑꯃꯅ, ꯑꯩꯈꯣꯏ ꯍꯧꯖꯤꯛ ꯀꯔꯤ ꯐꯤꯕꯝꯗ ꯃꯥꯌꯣꯛꯅꯈꯤꯕꯗꯣ, ꯍꯧꯖꯤꯛ ꯑꯩꯈꯣꯏ ꯀꯔꯤ ꯐꯤꯕꯝꯗ ꯂꯩꯒꯦ ꯍꯥꯏꯕꯁꯤ, ꯍꯧꯖꯤꯛ ꯀꯃꯥꯏꯅ ꯂꯩꯔꯤꯒꯦ ꯍꯥꯏꯕꯁꯤ, ꯁꯤ ꯀꯥꯎꯕ ꯑꯃ ꯌꯥꯎꯔꯦ꯫ ꯍꯣꯏ, ꯆꯨꯝꯃꯤ, ꯂꯩꯕꯥꯛ ꯅꯨꯡꯁꯤꯕꯒꯤ ꯆꯣꯡꯊꯣꯛꯑꯒ ꯉꯥꯡꯈꯤ ꯃꯌꯥꯝꯁꯤꯡꯗꯣ ꯂꯣꯏꯅꯃꯛ, ꯃꯤ ꯂꯣꯏꯅꯃꯛ ꯂꯩꯕꯥꯛ ꯅꯨꯡꯁꯤꯕ ꯉꯥꯛꯇꯅꯤ, ꯂꯣꯏꯅꯃꯛ ꯈꯪꯉꯕ ꯍꯩꯔꯕ ꯉꯥꯛꯇꯅꯤ, ꯃꯌꯥꯝ ꯂꯣꯏꯅꯃꯛ ꯍꯣꯠꯅꯕ ꯉꯥꯛꯇꯅꯤ ꯃꯥꯏ ꯃꯥꯏ ꯂꯦꯚꯦꯜꯗꯒꯤ꯫ ꯑꯗꯨꯕꯨ ꯉꯁꯤ ꯏꯂꯦꯛꯁꯟ ꯂꯥꯛꯄ ꯀꯥꯟꯁꯤꯗꯗꯤ ꯅꯣꯏꯅ ꯅꯨꯡꯁꯤꯔꯤꯕ, ꯅꯣꯏꯅ ꯊꯥꯖꯔꯤꯕ, ꯅꯣꯏꯅ ꯃꯥꯅ ꯇꯧꯔꯗꯤ ꯉꯝꯃꯅꯤ ꯈꯜꯂꯤꯕ, ꯃꯥꯅ ꯉꯥꯡꯉꯗꯤ ꯑꯥꯗꯒꯤ ꯑꯗꯨ ꯌꯥꯅꯤ ꯍꯥꯏꯅ ꯈꯜꯂꯤꯕ ꯃꯤꯁꯤꯡꯗꯣ, ꯍꯣꯏ, ꯂꯣꯏꯅ ꯍꯩ ꯆꯨꯝꯃꯤ ꯌꯥꯏ꯫ ꯑꯗꯨꯕꯨ ꯃꯤꯁꯤꯡꯗꯨꯅ ꯅꯣꯏꯕꯨ ꯂꯨꯆꯤꯡꯉꯤꯕ ꯍꯧꯖꯤꯛꯁꯤ, ꯅꯣꯏꯕꯨ ꯄꯨꯁꯤꯜꯂꯤꯕ ꯃꯥꯏꯀꯩꯁꯤ ꯆꯨꯝꯕ꯭ꯔꯥ ꯍꯥꯏꯁꯤ ꯑꯝꯇ ꯃꯨꯟꯅ ꯈꯟꯕꯤꯌꯨꯅꯦ꯫ ꯑꯩꯈꯣꯏ ꯃꯅꯤꯄꯨꯔꯕꯨ ꯁꯤ ꯐꯤꯕꯝꯗ ꯌꯧꯍꯜꯂꯤꯕ, ꯆꯍꯤ ꯐꯥꯔꯐꯥꯎ ꯁꯨꯛ ꯋꯥꯅ ꯃꯤꯁꯤ ꯃꯤꯅꯥ ꯊꯣꯛꯑꯐꯥꯎ ꯁꯤ ꯐꯤꯕꯝꯗ ꯂꯩꯍꯜꯂꯤꯕ ꯀꯔꯤꯝꯇ ꯉꯥꯡꯗꯒꯤ ꯑꯩꯈꯣꯏꯕꯨ ꯁꯨꯛ ꯂꯥꯛꯅꯔꯤꯕ, ꯁꯨꯛ ꯋꯥꯍꯜꯂꯤꯕ ꯄꯨꯝꯅꯃꯛꯇꯨꯅꯤꯀꯣ ꯍꯥꯏꯔꯤꯁꯦ꯫ ꯑꯃꯁꯨ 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 ꯌꯦꯡꯉꯔꯣꯏ ꯌꯦꯡꯗ꯭ꯔꯤꯕ ꯀꯥꯡꯕꯨꯁꯤꯡꯗꯨꯕꯨ ꯐꯩꯌꯦꯅ ꯑꯩꯈꯣꯏꯒꯤ ꯂꯩꯕꯥꯛꯀꯤꯗꯃꯛꯇ ꯂꯥꯎꯔꯝꯃꯤꯕ ꯇꯧꯔꯤꯁꯤꯡ ꯀꯥꯡꯕꯨꯗꯨꯅ, ꯂꯨꯆꯤꯡꯉꯤꯕ ꯀꯥꯡꯕꯨ, ꯂꯨꯆꯤꯡꯕ ꯑꯣꯏꯒꯦꯅ ꯈꯜꯂꯤꯕ ꯀꯥꯡꯕꯨꯗꯨꯅ, ꯑꯩꯈꯣꯏꯒꯤꯅꯤ ꯂꯩꯔꯝꯕ ꯀꯥꯡꯕꯨꯗꯨꯅ ꯉꯁꯥꯏꯒꯤ ꯃꯌꯥꯝꯗꯨꯒꯤ ꯃꯥꯏꯀꯩꯗꯨꯗ ꯆꯪꯁꯤꯟꯈ꯭ꯔꯒ ꯃꯣꯏꯅ ꯍꯦꯟꯅ ꯃꯣꯏꯁꯦ ꯐꯩ ꯍꯥꯏꯅ ꯆꯪꯁꯤꯟꯕ ꯀꯥꯟꯗ ꯑꯩꯈꯣꯏ ꯀꯥꯡꯕꯨ ꯃꯌꯥꯝꯁꯨ ꯑꯗꯨꯗ ꯌꯥꯎꯁꯜꯂꯛꯄ, ꯏꯟꯅꯁꯜꯂꯒ ꯃꯥꯅ ꯐꯩ ꯍꯥꯏꯔꯗꯤ ꯐꯔꯕꯅꯦꯅ ꯆꯪꯁꯤꯜꯂꯛꯄꯗꯤ ꯀꯔꯤꯅꯣ ꯇꯧꯔꯤꯁꯦ ꯁꯤꯅꯤ ꯑꯩꯅ ꯈꯜꯂꯤꯕꯁꯦ꯫ ꯑꯗꯨꯗꯤ ꯀꯔꯤꯅꯣ ꯅꯍꯥꯟꯒꯤ ꯇꯧꯔꯤꯕꯁꯤꯅ ꯀꯔꯤꯅꯣ? ꯑꯩꯈꯣꯏꯁꯦ ꯑꯗꯨꯝ ꯑꯗꯨꯒꯤ ꯃꯐꯝꯗꯨꯗ ꯆꯪꯁꯤꯟꯖꯕꯗ ꯑꯩꯈꯣꯏ ꯂꯣꯏ ꯅꯣꯔꯣꯛꯇ ꯆꯣꯡꯊꯕꯗ ꯂꯣꯏ ꯌꯥꯕꯒꯤ ꯐꯤꯕꯝ ꯑꯃ ꯂꯥꯛꯁꯤꯜꯂꯛꯄ ꯍꯥꯏꯇꯥꯔꯦ꯫ ꯃꯤꯠ ꯅꯥ ꯂꯣꯏꯅ ꯃꯤꯠꯀ ꯇꯥꯡꯁꯤꯜꯂꯛꯄꯩ ꯇꯥꯏꯞ, ꯅꯥꯒ ꯄꯪꯁꯤꯜꯂꯛꯄꯩ ꯇꯥꯏꯞꯇ, ꯀꯔꯤꯝ ꯊꯣꯛꯈꯤꯗꯕ ꯇꯥꯏꯞꯇ ꯑꯩꯈꯣꯏꯕꯨ ꯀꯔꯤ ꯅꯍꯥꯟꯒꯤ ꯁꯤꯈꯤꯕ ꯃꯌꯥꯝꯗꯨꯅ ꯀꯃꯥꯏꯅ ꯇꯧꯕ ꯑꯗꯨꯗꯤ? ꯌꯨꯝ ꯆꯥꯛꯇꯅ ꯂꯩꯈꯤꯕ, ꯍꯧꯖꯤꯛ ꯔꯤꯂꯤꯐꯇ ꯂꯩꯔꯤꯕ ꯃꯌꯥꯝꯁꯤꯡꯁꯤꯗꯤ ꯀꯃꯥꯏꯅ ꯇꯧꯕ? ꯐꯔꯦꯅꯦ, ꯃꯣꯏꯁꯤꯡꯗꯤ ꯀꯥꯍꯜꯂꯁꯤꯅꯦ, ꯃꯣꯏꯁꯤꯡꯗꯣ ꯑꯥꯗ ꯆꯠꯂꯒ ꯂꯥꯎꯍꯜꯂꯁꯤꯅꯦ ꯍꯥꯏꯔꯤꯕꯁꯤꯡꯁꯤ ꯐꯗꯣꯔꯤꯕ꯭ꯔꯥ? ꯃꯣꯏꯅ ꯑꯥꯗ ꯆꯠꯂ ꯂꯥꯎꯕꯗ ꯍꯥꯏꯕꯁꯤꯡ ꯇꯥꯕꯤꯗꯣꯔꯤꯕ꯭ꯔꯕ? ꯌꯨꯝ ꯌꯨꯝꯗ ꯍꯟꯕ ꯐꯪꯗ꯭ꯔꯤꯕ, ꯔꯤꯂꯤꯐꯇ ꯂꯩꯕꯁꯤꯡꯁꯤ ꯃꯌꯨꯝ ꯌꯨꯝꯗ ꯍꯟꯕ ꯐꯪꯗꯣꯔꯤꯕ꯭ꯔꯕ? ꯍꯦꯛ ꯇꯧꯕꯗ ꯁꯤꯒꯤ ꯂꯩꯔꯤꯕ ꯏꯔꯥꯡꯁꯤꯡꯁꯦ ꯂꯣꯏ ꯂꯣꯏꯗꯣꯔꯤꯕ꯭ꯔꯥ? ꯌꯥꯝ ꯃꯨꯟꯅ ꯈꯟꯅꯁꯤꯀꯣ ꯑꯩꯅ ꯍꯥꯏꯔꯤꯁꯦ꯫ ꯅꯣꯏ ꯖꯤꯠꯅꯥ ꯂꯥꯎꯑꯣ, ꯖꯤꯠꯅꯥ ꯇꯧꯑꯣ, ꯂꯣꯏꯒꯗꯕ ꯅꯠꯇꯦ꯫ ꯀꯔꯝ ꯀꯥꯟꯗ ꯂꯣꯏꯅꯤ ꯈꯪꯕ꯭ꯔꯣ? ꯃꯣꯏꯅ ꯂꯣꯏꯁꯤꯟꯅꯤꯡꯉꯀꯥꯟꯗ ꯏꯔꯥꯡꯁꯦ꯫ ꯌꯥꯔꯦ, ꯁꯤ ꯂꯣꯏꯁꯤꯟꯕ ꯌꯥꯔꯦ ꯍꯥꯏ ꯀꯥꯟꯗ꯫ ꯅꯠꯇ꯭ꯔꯒꯗꯤ ꯅꯣꯏꯅ ꯐꯅ ꯂꯥꯎꯔꯁꯨ ꯅꯣꯏ ꯂꯣꯏꯅ ꯈꯪꯉꯤꯕ ꯅꯠꯇ꯭ꯔꯣ? ꯀꯩꯝ ꯇꯥꯒꯗꯕ ꯅꯠꯇꯦ, ꯇꯥꯗꯅꯁꯨ ꯂꯥꯛꯏ꯫ ꯀꯔꯤꯅꯣ ꯑꯩꯈꯣꯏ ꯃꯌꯥꯝꯁꯦ ꯂꯤꯂꯥ ꯑꯃ ꯀꯩꯅꯣꯝ ꯆꯠꯈ꯭ꯔꯦ ꯑꯩꯈꯣꯏꯁꯤꯡꯁꯦ꯫ ꯍꯥꯏꯔꯨꯔꯒ ꯂꯥꯟꯐꯝꯗ ꯆꯠꯂꯒ ꯐꯣꯇꯣ ꯀꯥꯞꯄ, ꯚꯤꯗꯤꯑꯣ ꯀꯥꯞꯄ ꯊꯥꯒꯠꯂꯒ ꯍꯤꯔꯣ ꯀꯨꯝꯃꯗꯅ ꯚꯣꯠꯀꯤꯗꯃꯛꯇꯅꯤ꯫ ꯍꯣꯏ, ꯐꯔꯦꯅꯦ, ꯚꯣꯠꯀꯤꯗꯃꯛꯇꯅꯤꯅꯦ ꯈꯥꯏꯗꯣ꯫ ꯐꯔꯦ, ꯚꯣꯠꯀꯤꯅꯤ ꯍꯥꯏꯔꯣꯅꯦ, ꯀꯩꯁꯨ ꯀꯥꯏꯗꯦ꯫ ꯂꯥꯟꯐꯝꯗꯨꯗ ꯚꯣꯠ ꯈꯣꯝꯗꯣꯔꯤꯕꯅꯤꯅꯦ, ꯃꯌꯥꯝ ꯃꯔꯛꯇꯨꯗ, ꯂꯥꯟꯃꯤ ꯃꯌꯥꯝ ꯃꯔꯛꯇꯨꯗ ꯆꯪꯉ ꯆꯪꯉ, ꯏꯃꯥ ꯏꯕꯦꯟ ꯃꯌꯥꯝ ꯃꯔꯛꯇꯨꯗ ꯚꯣꯠ ꯊꯥꯗꯕꯤꯌꯨ, ꯚꯣꯠ ꯊꯥꯗꯕꯤꯌꯨ ꯍꯥꯏꯗꯣꯔꯤꯕꯅꯦꯕ, ꯍꯥ? ꯑꯃꯒ ꯑꯃꯒ ꯎꯅꯕ ꯃꯇꯝꯁꯤꯅ ꯁꯪꯕ ꯅꯠꯇꯕ, ꯃꯤꯍꯨꯟ ꯊꯋꯥꯟ ꯆꯦꯟꯈꯠꯇꯅ ꯃꯁꯤꯗ ꯚꯤꯗꯤꯑꯣ ꯀꯥꯞꯄ, ꯀꯥꯞꯄꯨ, ꯅꯣꯏ ꯀꯥꯞꯄꯨꯅꯦ, ꯉꯝꯅꯤꯗꯤ ꯀꯥꯞꯄꯣꯀꯣ꯫ ꯅꯣꯏ ꯂꯤꯗꯔꯁꯤꯡꯗꯣ ꯍꯌꯦꯡ ꯁꯤ ꯂꯥꯟꯁꯤ ꯃꯇꯨꯡꯁꯦ, ꯁꯤ ꯚꯣꯠꯁꯦ ꯂꯣꯏꯔ ꯃꯇꯨꯡꯗ ꯑꯃꯨꯛ ꯂꯥꯟꯁꯦ ꯀꯩꯁꯨ ꯂꯣꯏꯈꯤꯔꯣꯏꯗꯅ, ꯑꯗꯨꯀꯥꯟꯗ ꯀꯥꯞꯍꯜꯂꯣ, ꯃꯣꯏꯁꯦ ꯄꯨ ꯄꯨ ꯀꯥꯞꯍꯜꯂꯨꯀꯣ, ꯚꯤꯗꯤꯑꯣ ꯐꯣꯇꯣ ꯃꯌꯥꯝ ꯅꯝꯍꯜꯂꯣ꯫ ꯔꯤꯂꯤꯐꯇ ꯆꯠꯇꯅ ꯈꯣꯠꯇꯅ ꯃꯇꯦꯡ ꯄꯥꯡꯉꯦ, ꯑꯋꯥ ꯑꯅꯥ ꯏꯪꯊꯝꯊꯥꯗꯨꯗ ꯑꯉꯥꯡꯁꯤꯡ ꯂꯩꯍꯧꯔꯤ ꯃꯌꯥꯝ ꯎ ꯉꯝꯗꯗꯅ ꯈꯥꯏꯔ ꯈꯥꯏꯔ ꯃꯌꯥꯝꯗꯨ ꯇꯧꯔ ꯃꯇꯦꯡ ꯄꯥꯡꯉꯣꯏ ꯃꯌꯥꯝꯁꯤꯡꯗꯨꯁꯨ ꯗꯣꯛꯇꯔ ꯃꯌꯥꯝ ꯄꯨꯗꯅ ꯑꯅꯥꯕ ꯃꯌꯥꯝ ꯌꯦꯡꯉꯤꯁꯤꯡꯁꯨ ꯍꯥꯏꯔꯒ ꯚꯣꯠꯀꯤꯅꯤ꯫ ꯍꯣꯏ, ꯚꯣꯠꯀꯤꯅꯤ ꯍꯥꯏꯔꯣ, ꯐꯔꯦ, ꯑꯦꯠꯂꯤꯁ ꯑꯩꯗꯤ ꯄꯥꯡꯉꯤꯌꯦ, ꯇꯧꯔꯤꯌꯦ, ꯃꯌꯥꯝꯗꯨ ꯑꯋꯥ ꯑꯅꯥ ꯄꯥꯡꯗꯅ ꯀꯣꯏꯆꯦꯟ ꯆꯦꯟꯅ ꯈꯥꯏꯗꯅ ꯉꯝꯅꯕ ꯍꯣꯠꯅꯔꯤ ꯂꯩꯇ ꯂꯥꯏꯔ ꯃꯌꯥꯝꯁꯤꯡꯗꯨꯒꯤ꯫ ꯅꯣꯏꯅ ꯍꯥꯏꯔꯤꯕ, ꯅꯣꯏꯅ ꯐꯔꯤ ꯍꯥꯏꯕ ꯃꯤꯁꯤꯡꯗꯨꯗꯤ ꯑꯗꯨ ꯇꯧꯕ꯭ꯔꯕ? ꯑꯩꯅ ꯇꯧꯋꯦ ꯍꯥꯏꯕꯒꯤ ꯋꯥ ꯅꯠꯇꯦꯀꯣ꯫ ꯑꯩꯅ ꯇꯧꯋꯦ ꯍꯥꯏꯕꯒꯤ ꯚꯣꯠ ꯊꯥꯗꯧ ꯍꯥꯏꯕꯁꯨ ꯅꯠꯇꯦ꯫ ꯑꯩ ꯚꯣꯠ ꯇꯣꯛꯊꯣꯛꯑꯣꯁꯨ ꯌꯥꯏ, ꯑꯩ ꯅꯣꯃꯤꯅꯦꯁꯟ ꯇꯧꯖꯕ ꯋꯥꯅꯤ, ꯑꯩ ꯂꯦꯞꯇ꯭ꯔꯁꯨ ꯌꯥꯏ꯫ ꯑꯩꯈꯣꯏꯅꯒ ꯇꯧ, ꯑꯩ ꯏꯁꯥꯒꯤ ꯈꯜꯂꯒꯗꯤ ꯑꯩ ꯃꯃꯥꯡꯒꯤꯗꯨꯁꯨ ꯉꯥꯏ, ꯑꯩ ꯅꯪ ꯚꯣꯠ ꯂꯦꯞꯄ ꯇꯣꯛꯑꯣ, ꯄꯩꯁꯥ ꯄꯤꯔꯒꯦꯅ ꯍꯥꯏꯔꯅꯤ꯫ ꯑꯩꯅ ꯀꯩꯗꯧꯕꯩ ꯇꯣꯛꯇꯣꯏꯅꯣ? ꯑꯩꯅ ꯃꯪꯖꯔꯤꯕ ꯃꯪꯂꯥꯟ, ꯑꯩꯈꯣꯏꯒꯤ ꯇꯨꯡꯒꯤ ꯑꯉꯥꯡꯁꯤꯡ, ꯏꯆꯥꯁꯤꯡꯁꯤ, ꯏꯅꯥꯎꯁꯤꯡꯁꯤ ꯃꯅꯤꯄꯨꯔꯁꯤ ꯀꯩ ꯐꯤꯕꯝ ꯑꯣꯏꯒꯗꯒꯦꯅ ꯈꯪꯉꯩꯗꯣ꯫ ꯑꯩ ꯚꯣꯠ ꯄꯣꯗꯣꯔꯤꯁꯦ ꯃꯃꯥꯡꯗꯁꯨ ꯚꯣꯠ ꯌꯧꯔꯛꯄꯒꯤ ꯄ꯭ꯔꯖꯥꯒꯤ ꯉꯥꯎꯔꯛꯄꯗꯨ ꯎꯕꯗ ꯚꯣꯠ ꯃꯃꯥꯡꯗꯅ ꯃꯥꯜꯂꯝꯃꯦ꯫ ꯅꯛꯁꯜꯂꯀꯥꯟꯗ ꯄ꯭ꯔꯖꯥꯁꯦ ꯉꯥꯎꯕꯗꯨ ꯎꯕꯗ ꯑꯩꯁꯦ ꯈꯜꯂꯦꯕ, "ꯀꯩꯅꯣ ꯏꯃꯥ ꯏꯕꯦꯟ, ꯏꯃꯥ ꯑꯗꯨ ꯇꯧꯔꯤ ꯃꯌꯥꯝꯁꯤꯅ ꯀꯔꯤꯅꯣꯅ?" ꯑꯩꯉꯣꯟꯗ ꯃꯇꯝꯗꯁꯨ ꯑꯣꯐꯔ ꯇꯧꯋꯦ, "ꯅꯪ ꯚꯣꯠ ꯂꯦꯞꯄ ꯇꯣꯛꯑꯣ, ꯄꯩꯁꯥ ꯄꯤꯒꯦꯅ"꯫ ꯑꯗꯨꯁꯨ ꯑꯩꯗꯤ ꯑꯩ ꯏꯁꯥꯒꯤ ꯈꯜꯂꯒꯗꯤ ꯑꯗꯨꯝ ꯑꯩ ꯄꯩꯁꯥ ꯂꯧꯒꯦꯔꯥ ꯂꯧꯔꯣꯏꯒꯦꯔꯥ, ꯑꯗꯨꯝ ꯑꯩ ꯑꯗꯨꯝ ꯌꯨꯝꯁꯤ ꯌꯣꯟꯊꯣꯛꯑꯝ ꯆꯠꯈꯤ ꯌꯥꯏ, ꯀꯥꯏꯗꯅꯣ ꯏꯆꯥ ꯏꯁꯨ ꯃꯌꯥꯝ ꯄꯨꯔꯒ ꯅꯨꯡꯉꯥꯏ ꯂꯩꯔꯨꯕ ꯌꯥꯏ ꯑꯩ ꯈꯜꯂꯝ ꯇꯥꯔꯒꯗꯤ꯫ ꯃꯃꯥꯡꯗ ꯄꯩꯁꯥꯁꯨ ꯂꯧꯈꯤꯕ ꯌꯥꯏ, ꯍꯟꯗꯛꯁꯨ ꯉꯥꯏꯅꯦ, ꯍꯧꯖꯤꯛꯁꯨ ꯉꯥꯏ, ꯑꯩ ꯚꯣꯠ ꯂꯦꯞꯄ ꯇꯣꯛꯑꯣ ꯍꯥꯏꯅ ꯄꯩꯁꯥ ꯄꯤꯒꯦ ꯍꯥꯏꯔꯤꯕꯅꯤꯅꯦ ꯃꯌꯥꯝ ꯑꯃ꯫ ꯑꯩ ꯈꯜꯂꯒꯗꯤ ꯑꯩ ꯆꯠꯈꯤꯕ ꯌꯥꯏ, ꯀꯩꯁꯨ ꯀꯥꯏꯗꯦ꯫ ꯌꯨꯝ ꯌꯣꯟꯊꯣꯛꯑꯝ ꯆꯠꯈꯤꯕꯁꯨ ꯌꯥꯏ꯫ ꯑꯩꯈꯣꯏꯅ ꯈꯜꯂꯤꯕꯁꯤꯗꯤ ꯇꯨꯡꯗ ꯍꯧꯔꯛꯀꯗꯕ ꯏꯆꯥꯁꯤꯡꯁꯤ ꯀꯃꯥꯏꯅ ꯇꯧꯍꯧꯗꯒꯦ, ꯏꯆꯥꯁꯤꯡꯁꯤ ꯀꯃꯥꯏꯅ ꯇꯧꯍꯧꯗꯒꯦ, ꯃꯅꯤꯄꯨꯔꯁꯤ ꯀꯃꯥꯏꯅ ꯇꯧꯍꯧꯗꯒꯦ ꯈꯜꯂꯒ ꯑꯩꯈꯣꯏꯁꯦ ꯇꯨꯝꯕ ꯌꯥꯗ꯭ꯔꯤꯁꯦ, ꯋꯥꯈꯜꯁꯦ, ꯀꯣꯛꯁꯦ꯫ ꯑꯩꯈꯣꯏ ꯁꯤ ꯇꯧꯔꯤ ꯃꯑꯣꯡꯁꯤ ꯎꯕꯗ ꯑꯩꯈꯣꯏꯒꯤ ꯁꯤ ꯂꯩꯔꯤꯕ ꯚꯣꯂꯟꯇꯤꯌꯔꯁ ꯃꯌꯥꯝ, ꯅꯍꯥꯁꯤꯡꯁꯦ ꯀꯣꯛ ꯉꯥꯎꯔꯤ꯫ ꯀꯔꯤꯅꯣ ꯅꯍꯥꯟꯒꯩ ꯇꯧꯔꯤꯕ ꯃꯑꯣꯡꯁꯤꯡꯁꯤꯒ, ꯃꯤꯁꯤ ꯃꯤꯅꯥ ꯃꯌꯥꯝ ꯃꯔꯛꯇ, ꯂꯥꯟꯐꯝ ꯃꯔꯛꯇ ꯆꯪꯗꯅ ꯑꯩꯈꯣꯏ ꯑꯗꯨꯝ ꯑꯍꯤꯡ ꯇꯨꯝꯗꯦ ꯍꯣꯠꯅꯔꯨꯕ ꯃꯌꯥꯝꯁꯤꯗ ꯉꯁꯤ ꯄ꯭ꯔꯖꯥꯒꯤ ꯑꯑꯣꯟꯕꯁꯤ ꯎꯔꯛꯄꯗ ꯅꯍꯥ ꯃꯌꯥꯝꯁꯦ ꯉꯥꯎꯔꯦ ꯍꯧꯖꯤꯛꯁꯦ꯫ ꯀꯔꯤꯅꯣ ꯑꯩꯈꯣꯏꯅ ꯇꯧꯔꯤꯁꯤꯡꯁꯦ? ꯑꯩꯈꯣꯏꯁꯦ ꯑꯉꯥꯎꯕ ꯇꯥꯗꯣꯔꯕ꯭ꯔꯥꯅ? ꯀꯔꯤꯅꯣ ꯄ꯭ꯔꯖꯥ ꯇꯧꯈꯠꯂꯛꯏ ꯃꯌꯥꯝꯁꯤꯕꯨ? ꯑꯩꯈꯣꯏꯅ ꯇꯧꯈꯤꯕ, ꯃꯤꯁꯤ ꯃꯤꯅꯥ ꯊꯣꯛꯈꯤꯕ, ꯑꯋꯥꯕ ꯇꯥꯈꯤꯕ ꯃꯌꯥꯝꯁꯤꯡꯁꯦ ꯂꯣꯏꯅ ꯀꯔꯤꯝꯇ ꯇꯧꯈꯤꯗꯕ ꯇꯥꯏꯞꯇ, ꯀꯔꯤꯝꯇ ꯎꯗꯕ ꯇꯥꯏꯞꯇ ꯄ꯭ꯔꯖꯥꯁꯤꯡꯅ ꯀꯩꯅꯣꯝ ꯇꯧꯈꯠꯂꯛꯄꯁꯤꯗꯅꯦꯕ꯫ ꯑꯉꯥꯡꯁꯤꯡꯁꯨ, ꯍꯧꯖꯤꯛ ꯚꯣꯂꯟꯇꯤꯌꯔꯁꯤꯡꯁꯨ ꯉꯥꯏ, ꯂꯣꯏꯅꯃꯛ ꯒ꯭ꯌꯥꯟ ꯃꯥꯡꯖꯜꯂꯦꯕ, ꯀꯔꯤꯅꯣ ꯇꯧꯔꯤꯕꯁꯦꯅ꯫ ꯑꯩꯈꯣꯏ ꯇꯧꯔꯤꯕꯁꯤ ꯂꯥꯜꯂꯕ ꯖꯥꯠꯔꯅ ꯈꯜꯂꯛꯑꯦꯕ ꯃꯌꯥꯝꯁꯤꯡꯁꯦ꯫ ꯏꯚꯟ ꯑꯩꯕꯨ ꯈꯪꯒꯠꯂꯛꯑꯦꯕ꯫ ꯂꯥꯟꯐꯝꯗ ꯆꯪꯉꯒ ꯐꯣꯇꯣ ꯀꯥꯞ, ꯚꯤꯗꯤꯑꯣ ꯀꯥꯞꯄꯦ ꯍꯥꯏꯒꯨꯝꯕ꯫ ꯄꯥꯜꯂꯝꯃꯒ ꯁꯤꯔꯝꯃꯒꯗꯤ ꯑꯁ, ꯂꯨꯆꯤꯡ ꯄꯨꯔꯦꯜ ꯍꯥꯏꯔ ꯂꯣꯏꯁꯤꯟꯈꯤꯗꯣꯏꯅꯤꯅꯦ꯫ ꯁꯤꯔꯝꯗꯕꯩ ꯅꯠꯇ꯭ꯔꯣ ꯑꯩꯅ ꯀꯔꯦꯝꯅꯔꯤꯕꯁꯦ ꯍꯧꯖꯤꯛꯁꯦ? ꯁꯨꯛ ꯋꯥꯅ ꯑꯩꯗꯤ ꯍꯣꯠꯅꯔꯤꯕꯁꯤꯡ, ꯇꯧꯔꯤꯕꯁꯤꯡꯁꯦ ꯚꯣꯠꯀꯤꯅꯤ ꯍꯥꯏꯒꯨꯝꯕ꯫ ꯍꯣꯏ, ꯚꯣꯠꯀꯤꯅꯤ ꯍꯥꯏꯔꯁꯨ ꯐꯔꯦꯅꯦ, ꯅꯣꯏꯗꯤ ꯀꯥꯡꯕꯨꯁꯤꯡꯗꯨ ꯑꯃ ꯇꯧꯔꯛꯄ꯭ꯔꯥ ꯍꯥꯏꯕꯅꯤꯗ꯫ ꯇꯧꯔꯤꯗꯨꯕꯨ ꯄꯦꯟꯗꯦ꯫ ꯚꯣꯠꯀꯤ ꯑꯣꯏꯔꯝꯃꯒꯁꯨ ꯑꯩ ꯇꯧꯔꯤ ꯈꯔ ꯇꯧꯈꯤꯗꯅ, ꯑꯩꯈꯣꯏꯗꯤ ꯃꯌꯥꯝ ꯆꯪꯅ, ꯃꯌꯥꯝ ꯑꯇꯩꯁꯨ ꯃꯌꯥꯝ ꯇꯧꯔꯛꯏꯗꯅ ꯇꯧꯕꯗꯤ꯫ ꯅꯣꯏꯅ ꯉꯥꯡꯉꯤꯕ, ꯑꯩꯉꯣꯟꯗ ꯎꯁꯤꯠꯇꯅ ꯇꯧꯔꯤꯕ, ꯃꯤꯑꯣꯏꯕꯅ ꯍꯤꯡꯉꯤꯁꯤ ꯏꯖꯠꯅꯤ꯫ ꯆꯥꯎꯊꯣꯛꯅ ꯍꯥꯏꯅꯁꯤꯅꯦ꯫ ꯍꯧꯖꯤꯛ ꯚꯣꯠꯁꯦ ꯂꯣꯏꯕꯒ ꯅꯣꯏ ꯏꯔꯥꯡꯁꯤꯗ ꯍꯥꯟꯅ ꯆꯠꯂꯒ ꯀꯅꯥꯅ ꯉꯥꯡ ꯉꯝꯗꯣꯔꯤꯒꯦ? ꯉꯥꯡꯒꯦꯁꯨ ꯈꯜꯂꯨ, ꯀꯅꯥꯅ ꯇꯥꯗꯣꯔꯤꯒꯦ? ꯂꯥꯟꯁꯤ ꯂꯣꯏꯗꯣꯔꯤꯕ꯭ꯔꯣ? ꯇꯁꯦꯡꯅ ꯑꯗꯨ ꯍꯥꯏꯌꯨꯅꯦ, ꯂꯥꯟꯁꯤ ꯂꯣꯏꯗꯣꯔꯤꯕ꯭ꯔꯣ? ꯄꯤꯕꯤꯔꯛꯇꯣꯔꯤꯕ ꯅꯣꯏ ꯑꯉꯥꯡꯁꯤꯡꯁꯦ ꯅꯣꯏꯅ ꯇꯥꯕꯤꯔꯨꯗꯣꯔꯤꯕ ꯆꯠꯂꯒ ꯄ꯭ꯔꯦꯛꯇꯤꯀꯦꯜ ꯈꯔ ꯑꯣꯏꯅꯁꯤꯅꯦ꯫ ꯚꯣꯠ ꯌꯧꯔꯀꯥꯟꯗ ꯍꯦꯛꯇ ꯀꯩꯅꯣꯝ ꯇꯧꯕ, ꯑꯗꯨꯒꯤ ꯑꯩ ꯍꯧꯖꯤꯛ ꯍꯌꯦꯡꯗ ꯉꯥꯏꯔꯦ ꯁꯤꯁꯦ, ꯁꯤꯁꯦ ꯚꯣꯠꯇꯤ ꯂꯣꯏꯈ꯭ꯔꯅꯤ, ꯑꯃꯨꯛ ꯇꯧꯔꯛꯈꯤꯅꯤ ꯂꯥꯟꯗꯤ꯫ ꯑꯗꯨ ꯀꯥꯟꯗ ꯀꯃꯥꯏꯅ ꯇꯧꯗꯣꯔꯤꯒꯦ ꯅꯣꯏꯕꯣ? ꯇꯧꯔꯛꯑꯦꯅ ꯐꯔꯛꯇꯦ ꯈꯜꯂꯣ, ꯅꯣꯏꯅ ꯑꯗꯨꯒꯤ ꯗꯥꯏꯇ ꯅꯣꯏꯅ ꯄꯨꯕ ꯉꯝꯗꯣꯔꯤꯕ꯭ꯔꯣ? ꯑꯩꯈꯣꯏꯁꯤꯕꯨ ꯁꯨꯝ ꯁꯥꯟꯅꯍꯟꯗꯅ ꯃꯤꯅ ꯑꯗꯨꯝ ꯁꯤꯗ ꯀꯩꯅꯣꯝꯃ ꯇꯧꯁꯦꯅ ꯑꯩꯅꯒ ꯔꯤꯖꯅꯦꯜ ꯄꯥꯔꯇꯤꯒ ꯌꯥꯎꯅ ꯈꯜꯂꯛꯏꯁꯦ ꯇꯧꯔꯛꯏꯉꯥꯏꯁꯤꯗꯁꯨ ꯑꯃꯨꯛ ꯀꯩ ꯍꯥꯏꯒꯦꯗ, ꯃꯃꯥꯡꯗꯁꯨ ꯉꯥꯏ ꯚꯣꯠ ꯊꯨꯒꯥꯏꯅꯕ ꯊꯣꯛꯂꯛꯏꯅꯤ, ꯄꯩꯁꯥ ꯆꯥꯔ ꯊꯣꯛꯂꯛꯄꯅꯤ ꯍꯥꯏꯒꯨꯝꯕ, ꯃꯤꯕꯨ ꯏꯖꯠ ꯂꯩꯇꯕ ꯇꯥꯏꯞꯇ꯫ ꯑꯗꯣ ꯍꯧꯖꯤꯛꯁꯨ ꯉꯥꯏ ꯔꯤꯖꯅꯦꯜ ꯄꯥꯔꯇꯤ ꯁꯦꯝꯗꯅ ꯃꯅꯤꯄꯨꯔꯒꯤꯗꯃꯛꯇꯅꯤꯀꯣ, ꯍꯟꯗꯛꯇꯤ ꯑꯐꯥꯝ ꯐꯔꯦ ꯃꯇꯥꯡꯁꯦ ꯈꯔ ꯈꯨꯗꯣꯡꯆꯥꯕ ꯐꯪꯉꯤꯉꯩꯁꯤꯗ ꯆꯦꯟꯖ ꯑꯃ ꯄꯨꯍꯧꯔꯁꯤꯀꯣꯅ ꯈꯜꯂꯒ ꯊꯣꯛꯂꯛꯏꯕ ꯄꯥꯔꯇꯤ ꯁꯤꯗꯁꯨ ꯚꯣꯠ ꯊꯨꯒꯥꯏꯅꯕ ꯊꯣꯛꯂꯛꯏꯅꯤ, ꯑꯩꯁꯦ ꯚꯣꯠ ꯊꯨꯒꯥꯏꯅꯕ ꯊꯥꯗꯣꯔꯛꯏꯅꯤ ꯍꯥꯏꯒꯨꯝꯕ꯫ ꯑꯩꯕꯨ ꯏꯖꯠ ꯀꯌꯥꯝ ꯂꯩꯇꯕ ꯃꯤ, ꯏꯁꯥꯒꯤ ꯌꯥꯝ ꯈꯟꯕ ꯃꯤ ꯑꯣꯏꯔꯝꯗꯦ, ꯅꯍꯥꯟ ꯌꯥꯝ ꯅꯨꯡꯉꯥꯏꯔꯝꯃꯅꯤ꯫ ꯑꯩꯗꯤ ꯉꯛꯑꯦ, ꯇꯁꯦꯡꯅ ꯇꯟꯕꯨ ꯇꯟꯖꯜꯂꯛꯑꯦ ꯇꯧꯔꯤ ꯃꯌꯥꯝꯁꯦ ꯎꯕꯗ꯫ ꯚꯣꯠꯀꯤ ꯅꯠꯇꯦꯀꯣ ꯑꯩꯅ ꯍꯥꯏꯁꯦ, ꯃꯅꯤꯄꯨꯔꯁꯤ ꯂꯩꯔꯨꯕ ꯇꯟꯖꯜꯂꯛꯑꯦ ꯇꯁꯦꯡꯅ ꯍꯥꯏꯕꯗ꯫ ꯀꯩꯅꯣꯝ ꯇꯧꯕꯅꯦ ꯑꯩꯈꯣꯏꯁꯤꯡꯁꯦ, ꯚꯣꯠ ꯌꯧꯔꯛꯄꯗ ꯃꯌꯥꯝꯁꯤ ꯀꯣꯏꯉꯥꯎꯅꯕ꯫ ꯍꯧꯖꯤꯛ ꯑꯩꯈꯣꯏ ꯂꯣꯏ ꯇꯣꯛꯊꯣꯛꯑꯁꯤꯅꯦ꯫ ꯍꯧꯖꯤꯛ ꯅꯣꯏ ꯃꯌꯥꯝꯅ ꯐꯩꯅ ꯈꯜꯂꯤꯕ ꯂꯨꯆꯤꯡꯕ, ꯍꯩꯔꯦꯅ ꯈꯜꯂꯤꯕ ꯑꯃ ꯇꯧꯔꯤ, ꯅꯣꯏꯅ ꯂꯥꯎ ꯈꯣꯡ ꯇꯧꯔꯤ ꯃꯌꯥꯝꯁꯤꯡꯗꯨꯕꯨ, ꯑꯗꯨ ꯃꯣꯏꯅ ꯆꯪꯉꯤ ꯃꯥꯏꯀꯩꯗꯨ ꯆꯨꯝꯕ꯭ꯔꯥ ꯑꯝꯇꯪ ꯃꯨꯟꯅ ꯌꯦꯡꯕꯤꯌꯨ꯫ ꯆꯨꯝꯕ꯭ꯔꯥꯅ? ꯑꯁꯨꯛ ꯀꯨꯏꯅ ꯑꯩꯈꯣꯏꯁꯦ ꯀꯔꯤꯝ ꯇꯧꯗ꯭ꯔꯕꯅꯤꯀꯣ꯫ ꯍꯧꯖꯤꯛꯀꯤ ꯍꯥꯏꯕ ꯑꯣꯏꯅ ꯏꯟꯅꯔꯤꯕ ꯃꯣꯏꯅ ꯐꯔꯦ ꯍꯥꯏꯕ ꯀꯥꯡꯕꯨ, ꯃꯣꯏꯅ ꯆꯪꯁꯤꯜꯂꯤꯕ ꯀꯥꯡꯕꯨꯁꯤꯡꯁꯤꯅ ꯀꯩꯝ ꯇꯧꯗ꯭ꯔꯕꯅꯤ꯫ ꯑꯗꯨꯒ ꯅꯣꯏ ꯑꯗꯨ ꯊꯥꯖꯔꯒ, ꯃꯥꯕꯨ ꯊꯥꯖꯔꯒ ꯄꯨꯔꯥ ꯕ꯭ꯂꯥꯏꯟꯗ ꯄꯨꯡꯉꯥꯎ ꯄꯨꯡꯄꯪ ꯄꯪꯊꯔꯒ ꯏꯟꯅꯔꯤꯕ ꯅꯣꯏꯁꯤꯁꯨ ꯑꯉꯛꯄ ꯅꯠꯇ꯭ꯔꯥ ꯍꯥꯏꯕꯅꯤꯗ꯫ ꯃꯨꯟꯅ ꯈꯟꯊꯐꯝ ꯊꯣꯛꯇꯕ꯭ꯔꯥꯕ? ꯑꯗꯨ ꯃꯤꯗꯨꯅ, ꯅꯣꯏꯅ ꯊꯥꯖꯔꯤ ꯃꯤꯗꯨꯅꯕꯨ ꯃꯥꯏ ꯄꯥꯛꯑꯀꯥꯟꯗ ꯇꯧꯗꯣꯔꯤꯕ꯭ꯔꯥ ꯁꯤꯅ ꯇꯧꯕ ꯉꯝꯒꯗꯧꯔꯤꯕꯣ? ꯄ꯭ꯔꯦꯛꯇꯤꯀꯦꯜ ꯑꯣꯏꯅ ꯁꯤꯅꯦ, ꯑꯁꯦꯡꯕ ꯍꯥꯏꯅꯁꯤꯅꯦ, ꯃꯅꯤꯄꯨꯔꯗ ꯂꯩꯕ ꯄ꯭ꯔꯖꯥ ꯂꯥꯏꯔꯤꯛ ꯂꯥꯏꯁꯨ ꯍꯩꯔꯕꯁꯨ ꯉꯥꯏ, ꯑꯃꯁꯨ ꯉꯥꯏ, ꯅꯍꯥꯁꯨ ꯃꯌꯥꯝꯁꯨ ꯉꯥꯏ, ꯏꯃꯥ ꯏꯕꯦꯟ ꯃꯌꯥꯝꯗ, ꯅꯍꯥ ꯃꯌꯥꯝꯗꯗꯤ ꯑꯦꯠꯂꯤꯁ ꯈꯪ ꯍꯩ ꯅꯣꯏꯅꯁꯨ ꯈꯤꯇꯪ ꯃꯤꯠ ꯃꯥ ꯄꯥꯡꯕ ꯃꯇꯝ ꯌꯧꯔꯕꯅꯤ꯫ ꯏꯂꯦꯛꯁꯟ ꯌꯧꯔꯀꯥꯟꯗ ꯃꯥꯏ ꯃꯥꯏ ꯃꯤꯆꯪ ꯈꯣꯝꯅꯔꯒ ꯂꯣꯏꯅ ꯑꯃꯨꯛ ꯄꯪꯊꯍꯟꯈꯤꯕ, ꯁꯤ ꯐꯠꯇꯦꯗ꯫ ꯈꯤꯇꯪ ꯒ꯭ꯌꯥꯟ ꯇꯥꯃꯤꯟꯅꯁꯤꯗ꯫ ꯏꯃꯥ ꯂꯩꯕꯥꯛꯁꯦ ꯍꯟꯗꯛꯀ ꯀꯜꯍꯧꯗ꯭ꯔꯗꯤ ꯂꯣꯏꯔꯦꯍꯦ꯫ ꯑꯩꯅꯗꯤ ꯀꯟꯅꯤ ꯍꯥꯏꯕꯗꯤ ꯅꯠꯇꯦꯀꯣ, ꯑꯩ ꯉꯝꯅꯤ ꯍꯥꯏꯕ ꯅꯠꯇꯦ꯫ ꯁꯨꯝ ꯀꯥꯟꯗꯗꯤ ꯑꯩꯈꯣꯏꯁꯨ ꯏꯁꯥꯒꯤ ꯀꯩꯅꯣꯝ ꯑꯃꯇꯪ ꯇꯥꯕ ꯑꯃ ꯀꯩꯅꯣꯝ ꯂꯦꯞꯍꯧꯗ꯭ꯔꯒꯗꯤ ꯑꯩꯈꯣꯏ ꯌꯥꯔꯣꯏꯌꯦ꯫ ꯑꯩꯈꯣꯏ ꯌꯨꯝꯊꯪꯅꯕ ꯌꯦꯡꯉꯨ, ꯃꯤꯖꯣꯔꯥꯝꯅ ꯌꯥꯝ ꯂꯤꯡꯅ ꯉꯥꯡꯉꯤꯁꯦ ꯀꯔꯤꯒꯤꯅꯣ ꯁꯦ? ꯑꯩꯈꯣꯏ ꯃꯨꯟꯅ ꯈꯟꯐꯝ ꯊꯣꯛꯄꯅꯦ꯫ ꯉꯁꯤ ꯊꯪꯅꯔꯤꯕ ꯅꯥꯒꯥꯂꯦꯟꯅ ꯌꯥꯝ ꯂꯤꯡꯅ ꯉꯥꯡꯉꯤꯕꯁꯦ, ꯃꯈꯣꯡ ꯄꯣꯡꯅ ꯉꯥꯡꯉꯤꯕꯁꯦ ꯀꯔꯤꯒꯤꯅꯣꯁꯦ ꯑꯩꯈꯣꯏ ꯈꯪꯐꯝ ꯊꯣꯛꯇ꯭ꯔꯣ? ꯒ꯭ꯌꯥꯟ ꯇꯥꯐꯝ ꯊꯣꯛꯑꯕꯅꯦ ꯑꯩꯈꯣꯏꯁꯤꯡꯁꯦ꯫ ꯀꯩꯅꯣ ꯁꯥꯎꯠ ꯏꯁꯇ ꯇꯧꯔꯤꯕ ꯃꯌꯥꯝꯁꯦ ꯀꯃꯥꯏꯅ ꯇꯧꯔꯤ ꯃꯣꯏꯁꯤꯅ? ꯑꯩꯈꯣꯏ ꯈꯪꯐꯝ ꯊꯣꯛꯑꯕꯅꯦ꯫ ꯃꯥꯒꯤ ꯔꯤꯖꯅꯦꯜ ꯍꯥꯏꯕ, ꯃꯥꯒꯤ ꯃꯁꯥꯒꯤ ꯑꯣꯏꯕ, ꯃꯥꯒꯤ ꯐꯨꯔꯨꯞꯀꯤ ꯑꯣꯏꯕ ꯑꯃ ꯍꯥꯏꯕ, ꯑꯩꯅ ꯔꯤꯖꯅꯦꯜ ꯄꯥꯔꯇꯤꯗ ꯚꯣꯠ ꯂꯦꯞꯄꯤ ꯍꯥꯏꯕꯒꯤ ꯅꯠꯇꯦꯀꯣ꯫ ꯑꯩ ꯇꯣꯛꯊꯣꯛꯀꯦ꯫ ꯑꯗꯨ ꯀꯅꯥꯝ ꯑꯗꯨ ꯐꯅꯤ ꯍꯥꯏꯕ ꯃꯤ ꯑꯃ ꯂꯦꯞꯍꯟꯁꯤ, ꯃꯇꯝ ꯂꯩꯔꯤ ꯅꯣꯡ ꯅꯤꯅꯤꯁꯤ꯫ ꯑꯁꯨꯛ ꯋꯥꯅ ꯇꯧꯔꯤꯕ ꯂꯩꯕꯥꯛꯀꯤ ꯍꯣꯠꯅꯔꯤꯕꯁꯤꯡꯁꯦ ꯑꯩꯈꯣꯏ ꯚꯣꯠꯀꯤꯅꯦꯕꯨ ꯍꯥꯏꯌꯣ, ꯇꯧꯔꯤ ꯇꯧꯔꯤ ꯍꯣꯠꯅꯔꯛꯏꯕ ꯑꯩꯈꯣꯏꯁꯤꯡꯁꯦ ꯑꯗꯨꯃꯥꯏꯅ ꯉꯥꯡ ꯇꯥꯔꯒꯗꯤ ꯀꯅꯥꯝꯇ ꯇꯧꯅꯤꯡꯉꯔꯣꯏ꯫ ꯍꯧꯖꯤꯛ ꯍꯌꯦꯡ ꯆꯪꯉꯛꯏ ꯚꯣꯂꯟꯇꯤꯌꯔꯁ ꯃꯌꯥꯝꯁꯤ ꯅꯣꯏ ꯑꯉꯥꯡꯁꯤꯡꯅ ꯇꯥꯕꯗ ꯇꯟꯕꯨ ꯇꯜꯂꯝꯃꯅꯤ꯫ ꯑꯩꯈꯣꯏꯒꯥꯏꯁꯦ ꯍꯌꯦꯡ ꯁꯨꯃꯥꯏꯅ ꯍꯥꯏꯕꯤꯔꯛꯇꯣꯏ ꯖꯥꯠꯂꯅ ꯈꯜꯂꯝꯃꯅꯤ ꯑꯉꯥꯡꯁꯤꯡꯁꯤ ꯂꯣꯏꯅꯃꯛ꯫ ꯑꯩ ꯁꯨꯝ ꯈꯜꯂꯤꯅꯤ꯫ ꯏꯃꯥ ꯏꯕꯦꯟ ꯃꯌꯥꯝꯒ ꯑꯍꯤꯡ ꯇꯨꯝꯗꯕꯤ ꯍꯣꯠꯅꯈꯤꯕ ꯃꯌꯥꯝꯁꯤꯡꯁꯨ ꯂꯣꯏ ꯈꯜꯂꯝꯃꯅꯤ, ꯎꯅ ꯇꯟꯕꯨ ꯇꯜꯂꯝꯃꯅꯤ, ꯀꯩꯅꯣ ꯇꯧꯔꯤꯁꯦꯅ꯫ ꯀꯩꯅꯣ ꯃꯅꯤꯄꯨꯔꯁꯤ ꯀꯣꯝ ꯆꯠꯇꯣꯏꯅꯣꯅ ꯇꯧꯔꯤꯁꯤꯕꯣꯅ ꯑꯉꯥꯡꯁꯤꯡ ꯂꯣꯏ ꯇꯜꯂꯝꯃꯅꯤ꯫ ꯑꯗꯨꯝ ꯃꯤꯀꯞ ꯊꯣꯛꯃꯤꯟꯅꯁꯤ ꯑꯩꯈꯣꯏ꯫ ꯁꯤ ꯂꯣꯏꯔꯦ ꯇꯧꯔꯤꯁꯦ꯫ ꯇꯨꯝꯕ ꯌꯥꯗ꯭ꯔꯦ ꯑꯩꯈꯣꯏꯗꯤ꯫ ꯀꯣꯛ ꯈꯪꯍꯧꯔꯦ꯫ ꯏꯃꯥ ꯂꯩꯕꯥꯛꯅ ꯌꯥꯏꯐꯔꯦ꯫